ꯕꯣꯔꯗꯔ ꯐꯦꯟꯁꯤꯡꯒꯤ ꯏꯁꯨꯁꯤꯅꯤ, ꯇꯥꯃꯣꯁꯨ ꯍꯟꯗꯛ ꯈꯪꯕꯤꯔꯝꯃꯅꯤ꯫ ꯑꯩꯈꯣꯏꯒꯤ ꯏꯟꯗꯣ ꯃ꯭ꯌꯥꯟꯃꯥꯔ ꯕꯣꯔꯗꯔꯒꯤ ꯄꯤꯂꯔ ꯅꯝꯕꯔ ꯆꯥꯟꯗꯦꯜ ꯗꯤꯁꯇ꯭ꯔꯤꯛꯀꯤꯗ 67, 68ꯀꯤꯗ ꯑꯩꯈꯣꯏ ꯕꯣꯔꯗꯔ ꯄꯤꯂꯔꯗꯨ ꯀꯅꯥꯅꯣ ꯈꯪꯗꯕ, ꯁꯛꯈꯪꯗꯕ ꯍꯥꯏꯇꯥꯔꯦ, ꯀꯨꯀꯤ ꯑꯣꯏꯕ ꯇꯥꯕꯅꯤ, ꯈꯨꯠꯂꯥꯏ ꯄꯥꯏꯕ ꯀꯥꯡꯕꯨꯅ ꯑꯩꯈꯣꯏ ꯀꯛꯊꯠꯂꯝꯃꯦ ꯀꯥꯏꯅ ꯂꯣꯏꯅ ꯃꯈꯣꯡꯗꯣ ꯀꯛꯊꯠꯂꯒ ꯂꯩꯕꯗꯣ ꯑꯩꯈꯣꯏ ꯊꯦꯡꯅꯈꯤꯗꯨꯅꯤ꯫ ꯐꯦꯟꯁꯤꯡꯗꯣ꯫ ꯍꯣꯏ꯫ ꯑꯗꯨꯅ ꯁꯤꯒꯤ ꯃꯇꯥꯡꯗ ꯑꯩꯈꯣꯏ ꯍꯥꯟꯅꯁꯨ ꯁ꯭ꯄꯤꯀꯔ ꯑꯣꯏꯔꯝꯃꯕ, ꯑꯗꯨꯒ ꯑꯩꯈꯣꯏ ꯍꯧꯖꯤꯛ ꯀꯣꯡꯒ꯭ꯔꯦꯁꯀꯤꯁꯨ MLA ꯑꯣꯏꯔꯤꯕ ꯑꯩꯈꯣꯏ ꯈꯨꯟꯗ꯭ꯔꯥꯛꯄꯝ ꯀꯦꯟꯗ꯭ꯔꯒꯤ ꯑꯩꯈꯣꯏꯒꯤ MLA ꯂꯣꯀꯦꯁꯣꯔꯅ ꯉꯔꯥꯡ ꯄꯥꯎꯒꯤ ꯃꯤꯐꯝꯗ ꯐꯣꯡꯗꯣꯛꯈꯤꯕꯅꯤ꯫ ꯑꯗꯨꯅ ꯏꯟꯗꯣ ꯃ꯭ꯌꯥꯟꯃꯥꯔ ꯐꯦꯟꯁꯤꯡ ꯀꯛꯊꯠꯂꯝꯕ ꯍꯥꯏꯕꯁꯤ ꯏꯟꯗꯤꯌꯥꯒꯤ ꯅꯦꯁꯅꯦꯜ ꯁꯦꯀ꯭ꯌꯨꯔꯤꯇꯤꯗ ꯁꯤꯡꯅꯕꯅꯤ꯫ ꯑꯗꯨꯅ ꯃꯔꯥꯜ ꯂꯩꯕꯁꯤꯡ ꯑꯦꯛꯁꯟ ꯂꯧꯗ꯭ꯔꯤꯕ ꯀꯔꯤꯒꯤꯅꯣ ꯍꯥꯏꯕ ꯌꯥꯝ ꯆꯨꯝꯕ ꯋꯥꯐꯝꯅꯤ꯫ ꯕꯣꯔꯗꯔꯗ ꯂꯩꯔꯤꯕ ꯏꯟꯗꯤꯌꯥ ꯄꯥꯀꯤꯁꯇꯥꯟ ꯕꯣꯔꯗꯔꯗꯕꯨ ꯕꯣꯔꯗꯔ ꯃꯈꯣꯡꯗꯣ ꯀꯛꯊꯠꯂꯝꯃꯦ ꯍꯥꯏ ꯇꯥꯔꯗꯤ ꯇꯥꯃꯣ, it's a big issueꯅꯤ꯫ ꯑꯗꯨꯅ ꯁꯤꯗꯩꯗ ꯑꯩꯈꯣꯏ ꯃꯅꯤꯄꯨꯔꯒꯤ ꯕꯣꯔꯗꯔꯁꯤꯗꯤ ꯕꯣꯔꯗꯔ ꯑꯣꯏꯅ ꯈꯟꯗꯕ꯭ꯔꯥ ꯍꯥꯏꯕ ꯋꯥꯐꯝꯁꯨ ꯂꯩ꯫ ꯑꯗꯨꯅ ꯁ꯭ꯋꯥꯏꯗ ꯕꯣꯔꯗꯔ ꯐꯦꯟꯁꯤꯡꯁꯤ ꯌꯦꯠꯅꯕꯁꯨ ꯂꯩ꯫ ꯃꯃꯥꯡꯗ ꯍꯦꯟꯖꯜꯂꯤ, ꯑꯩꯈꯣꯏ ꯁꯣꯝ ꯅꯥꯀꯟꯗ ꯆꯪꯁꯤꯜꯂꯛꯑꯦ, ꯃ꯭ꯌꯥꯟꯃꯥꯔꯗꯒꯤ ꯆꯪꯁꯤꯜꯂꯛꯑꯦ ꯍꯥꯏꯕ ꯃꯌꯥꯝꯁꯦ ꯃꯇꯝꯗꯤ ꯂꯩꯔꯝꯕ, ꯀꯣꯊꯥꯒꯤ ꯑꯍꯟꯁꯤꯡꯅ ꯍꯥꯏꯕ ꯈꯣꯠꯄ ꯃꯌꯥꯝꯁꯨ ꯂꯩꯈ꯭ꯔꯦ꯫ ꯑꯗꯨꯅ ꯕꯣꯔꯗꯔ ꯐꯦꯟꯁꯤꯡ ꯀꯛꯊꯠꯂꯝꯃꯤ ꯀꯥꯏꯁꯤ ꯇꯥꯕꯗ ꯏꯟꯇꯔꯅꯦꯁꯅꯦꯜ ꯅ꯭ꯌꯨꯁ ꯑꯣꯏꯔꯗꯤ ꯃꯣꯏ ꯉꯛꯄꯅ ꯐꯥꯎꯔꯅꯤ꯫ ꯀꯔꯤꯅꯣꯅꯦ ꯍꯥꯏꯁꯦ, ꯕꯣꯔꯗꯔꯁꯦ ꯉꯥꯛ ꯁꯦꯟꯗ꯭ꯔꯕ꯭ꯔꯥ? ꯀꯅꯥꯅ ꯉꯥꯛꯏꯒꯦ ꯕꯣꯔꯗꯔꯁꯤ? ꯏꯟꯗꯤꯌꯥ ꯄꯥꯀꯤꯁꯇꯥꯟ ꯕꯣꯔꯗꯔꯗ ꯃꯁꯤꯗ QRT ꯇꯥꯗꯅ ꯆꯠꯇꯅ ꯁꯤꯗꯩꯗ ꯌꯦꯡꯉꯤꯕꯅꯤ, ꯀꯅꯥ ꯆꯠꯂꯤ, ꯀꯃꯥꯏꯅ ꯇꯧꯏ ꯍꯥꯏꯗꯅ꯫ ꯑꯗꯨꯅ ꯁ꯭ꯋꯥꯏꯁꯤꯗ ꯑꯩꯈꯣꯏ ꯕꯣꯔꯗꯔ ꯐꯦꯟꯁꯤꯡ ꯀꯛꯊꯠꯂꯝꯕ ꯁꯤꯒꯨꯝꯕ ꯃꯐꯝꯁꯤꯗꯩꯗ ꯑꯩꯈꯣꯏꯒꯤ MLA ꯂꯣꯀꯦꯁꯣꯔꯅ ꯊꯝꯃꯤꯕ ꯃꯐꯝꯁꯦ, ꯁ꯭ꯋꯥꯏꯗꯗꯤ ꯀꯔꯤ ꯋꯥꯐꯝ ꯊꯝꯕꯤꯅꯤꯡꯉꯤ ꯇꯥꯃꯣ? ꯖꯤꯠ, ꯆꯨꯝꯃꯤ꯫ ꯃꯁꯤ ꯑꯩꯈꯣꯏ ꯌꯥꯐꯝ ꯊꯣꯛꯇꯦ꯫ ꯃꯁꯤꯗꯩꯁꯤꯗ ꯑꯩꯈꯣꯏꯅ ꯇꯨꯃꯤꯟꯅ ꯂꯩꯁꯨ ꯂꯩꯐꯝ ꯊꯣꯛꯇꯦ꯫ ꯑꯩꯈꯣꯏꯒꯤ ꯑꯀꯟꯕ ꯃꯣꯠ ꯑꯗꯨꯝ ꯄꯤꯐꯝ ꯊꯣꯛꯏ꯫ ꯑꯩꯈꯣꯏ ꯍꯥꯏꯐꯝ ꯊꯣꯛꯏ꯫ ꯆꯨꯝꯅꯒꯤ MLA ꯂꯣꯀꯦꯁꯣꯔ ꯈꯛꯇꯁꯨ ꯅꯠꯇꯅ ꯑꯇꯩ ꯑꯇꯣꯞꯄ MLA ꯃꯌꯥꯝ ꯑꯃꯁꯨ ꯃꯈꯣꯏꯁꯨ ꯍꯥꯏꯐꯝ ꯊꯣꯛꯏ꯫ ꯑꯗꯨꯒ ꯀꯩꯅꯣꯗ ꯑꯩꯈꯣꯏꯒꯤ ꯂꯩꯔꯤꯕ ꯍꯧꯖꯤꯛꯇꯤ ꯄ꯭ꯔꯦꯁꯤꯗꯦꯟꯠꯁ ꯔꯨꯜꯒꯤ ꯃꯈꯥꯗ ꯂꯩꯕꯅꯤꯅ ꯑꯩꯈꯣꯏ ꯁꯤꯒꯤ ꯔꯦꯖꯤꯝꯁꯤꯒꯤ ꯔꯨꯜꯁꯤꯒꯤ ꯃꯀꯣꯛꯇꯤ ꯑꯩꯈꯣꯏ ꯒꯕꯔꯅꯔ ꯑꯣꯏꯕꯅꯤꯅ ꯒꯕꯔꯅꯔꯗ ꯑꯩꯈꯣꯏ ꯆꯠꯂꯒ ꯑꯗꯨꯝ ꯍꯥꯏꯐꯝ ꯊꯣꯛꯏ, ꯆꯤꯐ ꯁꯦꯀ꯭ꯔꯦꯇꯔꯤꯗꯁꯨ ꯍꯥꯏꯐꯝ ꯊꯣꯛꯏ, ꯂꯣꯏꯅꯅ ꯑꯩꯈꯣꯏ ꯁꯦꯟꯇꯔꯒꯤ ꯃꯤꯅꯤꯁꯇ꯭ꯔꯤ ꯑꯣꯐ ꯍꯣꯝ ꯑꯐꯦꯌꯔꯁꯇ, ꯑꯗꯒꯤ ꯄ꯭ꯔꯥꯏꯝ ꯃꯤꯅꯤꯁꯇꯔꯒꯤ ꯑꯣꯐꯤꯁꯇ, ꯄ꯭ꯔꯥꯏꯝ ꯃꯤꯅꯤꯁꯇꯔ ꯃꯁꯥꯃꯛꯇꯁꯨ, ꯏꯚꯟ ꯄ꯭ꯔꯦꯁꯤꯗꯦꯟꯠꯇꯐꯥꯎꯗ ꯑꯩꯈꯣꯏꯅ, ꯑꯩꯈꯣꯏ ꯁꯤꯗ ꯂꯩꯔꯤꯕ ꯁ꯭ꯇꯦꯛ ꯍꯣꯜꯗꯔ ꯃꯌꯥꯝ ꯑꯃꯅ, ꯑꯩꯈꯣꯏ ꯑꯣꯔꯒꯅꯥꯏꯖꯦꯁꯟ ꯑꯣꯏꯒꯦꯔꯥ ꯅꯠꯇ꯭ꯔꯒ ꯉꯁꯥꯏꯒꯤ ꯂꯦꯖꯤꯁꯂꯦꯇꯔ, MLA ꯃꯌꯥꯝꯁꯤꯅ ꯑꯣꯏꯒꯦꯔꯥ, ꯏꯟꯗꯤꯕꯤꯖꯨꯋꯦꯜꯗ ꯑꯣꯏꯒꯦꯔꯥ ꯑꯣꯔ ꯒ꯭ꯔꯨꯞꯀꯤ ꯁ꯭ꯇꯔꯦꯡꯊꯇꯒꯤ ꯑꯣꯏꯒꯦꯔꯥ, ꯑꯩꯈꯣꯏ ꯃꯦꯃꯣꯔꯦꯟꯗꯝ ꯄꯤꯗꯅ ꯈꯣꯠꯇꯅ ꯑꯀꯟꯕ ꯃꯑꯣꯡꯗ ꯃꯁꯤ ꯌꯥꯅꯤꯡꯗꯕ ꯐꯣꯡꯗꯣꯛꯐꯝ ꯊꯣꯛꯏ, ꯇꯛꯁꯤꯟꯐꯝ ꯊꯣꯛꯏ꯫ ꯑꯗꯨꯒ ꯃꯁꯤꯒꯨꯝꯕ ꯊꯕꯛꯁꯦ ꯃꯇꯨꯡꯗ ꯑꯃꯨꯛ ꯍꯟꯅ ꯊꯣꯛꯇꯅꯕ ꯊꯤꯡꯅꯅꯕꯒꯤ ꯆꯞ ꯆꯥꯕ ꯑꯩꯈꯣꯏꯒꯤ ꯁ꯭ꯇꯦꯞꯁꯤꯡꯁꯨ ꯂꯧꯈꯠꯅꯅꯕ ꯑꯩꯈꯣꯏ ꯑꯀꯟꯕ ꯃꯑꯣꯡꯗ ꯍꯥꯏꯐꯝ ꯊꯣꯛꯄꯅꯤ꯫ ꯍꯧꯖꯤꯛ ꯑꯩꯈꯣꯏꯒꯤ ꯕꯣꯔꯗꯔꯗ ꯕꯣꯔꯗꯔ, ꯃꯅꯤꯄꯨꯔꯒꯤ ꯕꯣꯔꯗꯔ ꯍꯥꯏꯇꯥꯔꯦ, ꯃꯅꯤꯄꯨꯔꯒ ꯃ꯭ꯌꯥꯟꯃꯥꯔꯒ ꯂꯩꯔꯤꯕ ꯕꯣꯔꯗꯔ, ꯑꯩꯈꯣꯏꯅꯗꯤ ꯁꯣꯝꯗ ꯏꯟꯗꯤꯌꯥ ꯃ꯭ꯌꯥꯟꯃꯥꯔ ꯍꯥꯏꯔꯤꯕ, ꯏꯟꯗꯣ ꯃ꯭ꯌꯥꯟꯃꯥꯔ ꯕꯣꯔꯗꯔ ꯍꯥꯏꯔꯤꯕ ꯏꯟꯇꯔꯅꯦꯁꯅꯦꯜ ꯕꯣꯔꯗꯔ ꯑꯁꯤꯗꯩꯁꯤꯗ ꯃꯁꯤ ꯉꯥꯛ ꯁꯦꯟꯅꯅꯕꯒꯤ ꯁꯦꯀ꯭ꯌꯨꯔꯤꯇꯤꯒꯤ ꯃꯁꯤꯒꯤ ꯀꯩꯅꯣꯁꯤ, ꯊꯕꯛꯁꯤ ꯑꯁꯥꯝ ꯔꯥꯏꯐꯜꯁꯅ ꯄꯥꯏꯕꯅꯤ, ꯑꯁꯥꯝ ꯔꯥꯏꯐꯜꯁꯅ ꯂꯧꯕꯅꯤ꯫ ꯑꯗꯣ ꯃꯈꯣꯏꯁꯨ ꯑꯁꯥꯝ ꯔꯥꯏꯐꯜꯁꯦ ꯑꯩꯈꯣꯏꯅ ꯑꯗꯨꯝ ꯍꯧꯈꯤꯕ ꯆꯍꯤ ꯀꯌꯥꯒꯤ ꯃꯃꯥꯡꯗꯒꯤꯁꯨ ꯑꯗꯨꯝ ꯎꯗꯨꯅ ꯈꯪꯗꯨꯅ ꯂꯥꯛꯂꯕ ꯉꯥꯛꯇꯅꯤ꯫ ꯑꯗꯒꯤ ꯃꯔꯨꯑꯣꯏꯅ ꯉꯁꯥꯏꯒꯤ ꯃꯦ 3, 2023ꯒꯤ ꯃꯇꯨꯡꯗꯒꯤꯗꯤ ꯑꯁꯥꯝ ꯔꯥꯏꯐꯜꯁꯀꯤ ꯃꯁꯛ ꯃꯆꯨ, ꯀꯨꯆꯨ ꯀꯨꯃꯦꯟ, ꯃꯈꯣꯏꯅ ꯇꯧꯕ ꯊꯕꯛ, ꯃꯈꯣꯏꯒꯤ ꯑꯦꯇꯤꯇ꯭ꯌꯨꯠ, ꯃꯈꯣꯏꯒꯤ ꯃꯦꯅꯔ, ꯃꯈꯣꯏꯒꯤ ꯑꯣꯕꯖꯦꯛꯇꯤꯞ ꯀꯔꯤꯅꯣ ꯍꯥꯏꯁꯦ ꯑꯩꯈꯣꯏꯅ ꯂꯣꯏꯅ ꯈꯪꯅꯕ ꯋꯥꯐꯝ ꯉꯥꯛꯇꯅꯤ꯫ ꯑꯗꯨꯅ ꯃꯈꯣꯏꯅ ꯀꯩꯅꯣꯗ ꯑꯩꯈꯣꯏꯒꯤ ꯀꯔꯤ ꯍꯥꯏꯅꯤ, ꯍꯟꯗꯛ ꯉꯔꯥꯡ ꯅꯍꯥꯟ ꯊꯣꯛꯑꯝꯃꯤꯕ ꯕꯣꯔꯗꯔ ꯐꯦꯟꯁꯤꯡ ꯊꯨꯒꯥꯏꯔꯝꯕ, ꯀꯛꯊꯠꯂꯝꯕ, ꯕꯣꯔꯗꯔ ꯐꯦꯟꯁꯤꯡ ꯑꯁꯤ ꯆꯨꯝꯅꯒꯤ ꯎꯅ ꯋꯥꯅ ꯌꯨꯡꯉꯒ ꯈꯥꯕ ꯅꯠꯇꯦꯕ ꯁꯤ꯫ ꯑꯩꯈꯣꯏꯒꯤ ꯀꯔꯤ, ꯑꯩꯈꯣꯏ ꯏꯪꯈꯣꯜꯗ ꯈꯥꯔꯤꯕ ꯁꯨꯃꯥꯏꯅ ꯎꯅ ꯋꯥꯅ ꯇꯧꯔꯦ ꯍꯥꯏꯔꯒ ꯁꯥ ꯆꯪꯗꯅꯕ, ꯁꯟ ꯆꯪꯗꯅꯕ, ꯀꯔꯤ ꯀꯔꯥ ꯃꯤ ꯆꯪꯗꯅꯕ ꯍꯥꯏꯅ ꯇꯧꯕ ꯑꯗꯨꯝꯕ ꯇꯥꯏꯞ ꯅꯠꯇꯦꯕ꯫ ꯌꯣꯠꯅꯦꯕ, ꯌꯣꯠ ꯉꯥꯛꯇꯅꯦꯕ꯫ ꯌꯣꯠꯁꯤꯅ ꯕꯥꯔꯕ ꯋꯥꯌꯔ ꯃꯌꯥꯝ ꯑꯃꯁꯨ ꯌꯥꯎꯗꯧꯔꯤꯅꯤ, ꯌꯣꯠ ꯑꯀꯟꯕ ꯑꯊꯥꯕ ꯑꯩꯈꯣꯏ ꯁ꯭ꯇꯤꯜ ꯃꯌꯥꯝ ꯑꯃ ꯌꯥꯎꯗꯧꯔꯤꯕꯅꯤ꯫ ꯑꯗꯒꯤ ꯃꯗꯨꯒꯤ ꯐꯥꯎꯟꯗꯦꯁꯟꯁꯨ ꯑꯩꯈꯣꯏꯒꯤ ꯄꯛꯀꯥ ꯍꯩꯔꯒ ꯁꯤꯃꯦꯟꯠꯅ ꯅꯤꯡꯊꯤꯖꯅ ꯐꯖꯅ ꯃꯈꯣꯡꯁꯤꯡ ꯂꯣꯏꯅꯃꯛ ꯑꯩꯈꯣꯏ ꯄ꯭ꯂꯦꯠꯐꯣꯝ ꯑꯣꯏꯅ ꯍꯩꯔꯒ ꯀꯩꯅꯣ ꯇꯧꯔꯒ ꯁꯥꯔꯤꯕ ꯑꯗꯨꯝꯕ ꯃꯈꯜꯒꯤ ꯀꯩꯅꯣꯅꯦꯕ, ꯕꯣꯔꯗꯔ ꯐꯦꯟꯁꯤꯡ ꯑꯗꯨꯅꯦꯕ꯫ ꯑꯁꯤꯒꯨꯝꯕ ꯀꯜꯂꯕ ꯌꯣꯠ ꯃꯌꯥꯝ ꯑꯃ, ꯕꯥꯔꯕ ꯋꯥꯌꯔ ꯃꯌꯥꯝ ꯑꯃꯕꯨ ꯀꯛꯊꯠꯇꯅ ꯈꯣꯠꯇꯅ ꯇꯧꯅꯤ ꯍꯥꯏꯕꯁꯤꯗꯩꯁꯤꯗ ꯆꯪꯉꯤꯕ ꯈꯨꯠꯂꯥꯏꯗꯨ ꯑꯝꯇ ꯌꯦꯡꯕꯤꯌꯣꯕ꯫ ꯑꯁꯥꯝ ꯔꯥꯏꯐꯜ ꯑꯁꯤ ꯁꯥꯒꯠꯄꯗ ꯆꯪꯂꯤꯕ ꯑꯩꯈꯣꯏꯒꯤ ꯈꯨꯠꯂꯥꯏꯁꯤꯡꯗꯣ ꯆꯞ ꯃꯥꯟꯅꯅ ꯀꯛꯅꯅꯕ, ꯌꯣꯠ ꯀꯛꯅꯅꯕ ꯃꯦꯆꯤꯟ ꯀꯔꯤ ꯀꯔꯥ ꯑꯁꯤꯒꯨꯝꯕ ꯍꯦꯚꯤ ꯑꯩꯈꯣꯏꯒꯤ ꯇꯨꯜꯁ ꯃꯌꯥꯝ ꯑꯃ ꯃꯊꯧ ꯇꯥꯔꯕꯅꯦꯕ꯫ ꯑꯗꯨꯝꯕ ꯍꯦꯚꯤ ꯇꯨꯜ ꯃꯌꯥꯝ ꯑꯃ ꯄꯨꯔꯛꯑꯦ ꯍꯥꯏꯔꯒ ꯑꯗꯨꯒꯤꯁꯨ ꯃꯊꯛꯇ ꯏꯂꯦꯛꯇ꯭ꯔꯤꯁꯤꯇꯤ, ꯑꯗꯨꯝꯕ ꯃꯦꯆꯤꯟꯗꯨ ꯌꯣꯠ ꯀꯛꯄ ꯑꯁꯤꯗ ꯑꯩꯈꯣꯏ ꯆꯪꯉꯤꯁꯤ ꯄꯥꯋꯔ ꯆꯪꯉꯤꯅꯦꯕ꯫ ꯑꯗꯨꯝꯕ ꯃꯌꯥꯝ ꯑꯃ ꯄꯨꯔꯛꯂꯦ ꯍꯥꯏꯔꯒ ꯀꯛꯊꯠꯂꯤꯕ ꯇꯧꯔꯤꯕꯗꯨꯗ ꯆꯨꯝꯅꯒꯤ ꯃꯤꯅꯤꯠ 5-10ꯗ ꯍꯦꯛꯇ ꯀꯛꯊꯠꯄ ꯂꯣꯏꯔꯝꯒꯗꯧꯗꯤ ꯅꯠꯇꯦꯕ꯫ ꯑꯗꯨꯛ ꯁꯥꯡꯂꯕ ꯃꯤꯇꯔ ꯀꯌꯥꯒꯤ ꯑꯣꯏꯒꯗꯧꯔꯤꯕ ꯑꯗꯨꯝꯕꯒꯤ ꯀꯩꯅꯣꯗꯨꯃ, ꯄꯣꯔꯁꯟꯗꯨꯃ ꯀꯛꯊꯠꯄ ꯍꯥꯏꯕꯁꯤꯗꯩꯁꯤꯗ ꯃꯈꯣꯏ ꯑꯗꯨꯝ ꯄꯨꯡ ꯈꯔꯗꯤ ꯑꯗꯨꯝ ꯆꯪꯉꯝꯒꯅꯦꯕ꯫ ꯑꯁꯨꯛ ꯌꯥꯝꯕ ꯄꯨꯡ ꯃꯌꯥꯝ ꯑꯃ ꯃꯗꯩꯗ ꯃꯈꯣꯡꯗ ꯊꯣꯛꯇꯅ ꯈꯣꯠꯇꯅ ꯂꯩꯔꯤꯕ, ꯑꯗꯨꯒ ꯁꯣꯝꯗꯅ ꯑꯩꯈꯣꯏꯒꯤ ꯃ꯭ꯌꯥꯟꯃꯥꯔꯔꯣꯝꯗꯒꯤ ꯈꯨꯠꯂꯥꯏ ꯄꯥꯏꯕ ꯃꯌꯥꯝ ꯑꯃ ꯆꯪꯉꯛꯇꯅꯕꯅꯦ ꯍꯥꯏꯅ ꯉꯥꯛ ꯁꯦꯜꯂꯒ ꯂꯩꯔꯕꯅꯦꯅ ꯂꯨꯝꯃꯒ ꯑꯦꯝꯕꯨꯁ ꯇꯧꯅꯅꯕ ꯍꯥꯏꯅ ꯂꯩꯔꯤꯕ ꯑꯁꯥꯝ ꯔꯥꯏꯐꯜꯁꯀꯤ ꯀꯥꯡꯕꯨꯗꯨꯅ ꯑꯗꯨꯛ ꯀꯨꯏꯅ ꯄꯨꯡ ꯀꯌꯥ ꯆꯪꯅ ꯑꯗꯨꯒꯤ ꯕꯣꯔꯗꯔ ꯐꯦꯟꯁꯤꯡꯗꯨ ꯀꯛꯊꯠꯄꯗ ꯎꯍꯧꯗ꯭ꯔꯒ ꯇꯥꯍꯧꯗ꯭ꯔꯤꯕꯗꯨ ꯀꯔꯝꯍꯥꯏꯅ ꯇꯧꯔꯤꯅꯣ ꯁꯤꯅꯤꯗ꯫ ꯑꯗꯨꯅ ꯁꯤꯒꯨꯝꯕ ꯃꯇꯥꯡꯁꯤꯗꯩꯁꯤꯗ ꯑꯁꯥꯝ ꯔꯥꯏꯐꯜꯁ ꯍꯥꯏꯔꯤꯕ ꯑꯁꯤꯒꯤ ꯁꯦꯀ꯭ꯌꯨꯔꯤꯇꯤ ꯐꯣꯔꯁ ꯀꯥꯡꯕꯨꯁꯦ ꯃꯈꯣꯏꯒꯤ ꯃꯤꯠꯌꯦꯡ, ꯃꯈꯣꯏꯒꯤ ꯋꯥꯈꯜꯂꯣꯟꯁꯤ ꯀꯔꯤꯅꯣ, ꯃꯈꯣꯏꯅ ꯇꯧꯔꯤꯕ ꯊꯕꯛꯇꯨꯅ ꯀꯔꯤꯅꯣ ꯁꯤꯅꯤꯗ ꯑꯩꯈꯣꯏꯅ ꯍꯧꯖꯤꯛ ꯍꯪꯅꯤꯡꯉꯤꯁꯦ꯫ ꯑꯗꯨꯅ ꯁꯤꯒꯤ ꯕꯣꯔꯗꯔ ꯐꯦꯟꯁꯤꯡꯁꯤ ꯈꯥꯕ ꯌꯥꯔꯣꯏ, ꯊꯝꯕ ꯌꯥꯔꯣꯏ ꯍꯥꯏꯔꯤꯕꯁꯤ ꯑꯩꯈꯣꯏ ꯀꯥꯡꯂꯨꯞ ꯑꯅꯤꯒꯤ ꯃꯥꯏꯀꯩꯗꯒꯤ ꯊꯝꯃꯛꯄ ꯑꯩꯈꯣꯏ ꯊꯦꯡꯅꯔꯦ꯫ ꯀꯨꯀꯤꯒꯤ ꯀꯤꯖꯣ ꯀꯥꯏꯅ ꯍꯥꯏꯖꯔꯤꯕ ꯀꯥꯡꯕꯨ ꯃꯌꯥꯝ ꯑꯃ, ꯑꯗꯒꯤ ꯏꯚꯟ ꯅꯥꯒꯥꯁꯤꯡꯒꯤ ꯑꯩꯈꯣꯏꯒꯤ ꯀꯥꯡꯕꯨꯁꯤꯡꯒꯤ ꯃꯔꯛꯇꯒꯤꯁꯨ, ꯏꯆꯤꯟ ꯏꯅꯥꯎ ꯑꯣꯔꯒꯅꯥꯏꯖꯦꯁꯟ ꯃꯌꯥꯝꯒꯤ ꯃꯔꯛꯇꯒꯤꯁꯨ ꯑꯗꯨꯝ ꯍꯥꯏꯔꯛꯇꯕꯗꯤ ꯅꯠꯇꯦ꯫ ꯃꯈꯣꯏꯅ ꯍꯥꯏꯔꯤꯕ ꯒ꯭ꯔꯥꯎꯟꯅ, ꯅꯥꯒꯥꯁꯤꯡꯒꯤ ꯑꯣꯏꯔꯤꯕ ꯒ꯭ꯔꯥꯎꯟꯗꯤ ꯀꯔꯤꯅꯣ? ꯃꯈꯣꯏꯒꯤꯁꯨ ꯃꯔꯤ ꯃꯇꯥ, ꯃꯆꯤꯟ ꯃꯅꯥꯎ, ꯏꯃꯨꯡ ꯃꯅꯨꯡ ꯃꯌꯥꯝ ꯑꯃ ꯑꯩꯈꯣꯏ ꯃ꯭ꯌꯥꯟꯃꯥꯔꯒꯤ ꯁꯥꯏꯠꯇ ꯃꯈꯣꯏꯁꯨ ꯈꯨꯟꯗꯥꯕ ꯂꯩ꯫ ꯑꯗꯨꯅ ꯈꯨꯟꯗꯨ ꯅꯛꯅ ꯅꯛꯅꯅ ꯑꯗꯨꯝ ꯇꯥꯟꯅꯕꯅꯤꯅ ꯅꯍꯥꯟꯈꯩꯗꯤ ꯆꯪꯊꯣꯛ ꯆꯪꯁꯤꯟ ꯇꯧꯅꯩ꯫ ꯑꯗꯨꯅ ꯍꯥꯏꯕꯒꯤ ꯋꯥꯐꯝꯗꯨꯅꯤ꯫ ꯑꯗꯨꯒ ꯑꯗꯒꯤ ꯁꯣꯝꯗ ꯀꯨꯀꯤ ꯖꯣꯒꯤ ꯋꯥꯐꯝꯗꯤ ꯇꯣꯉꯥꯟꯈ꯭ꯔꯦ꯫ ꯃꯈꯣꯏꯅ ꯄꯤꯔꯤꯕ ꯑꯦꯛꯁꯀ꯭ꯌꯨꯁꯇꯨꯗꯤ ꯄꯨꯔꯥ ꯇꯣꯉꯥꯟꯕꯅꯤ ꯍꯥꯏꯇꯥꯔꯦ꯫ ꯃ꯭ꯌꯥꯟꯃꯥꯔꯗ ꯇꯥꯔꯤꯕ ꯖꯣ, ꯆꯤꯟ, ꯀꯔꯤ ꯀꯔꯥ ꯃꯌꯥꯝꯁꯤ ꯑꯩꯈꯣꯏ ꯃꯅꯤꯄꯨꯔꯗ ꯂꯣꯏꯅꯃꯛ ꯐꯨꯠ ꯐꯥ ꯐꯨꯠ ꯐꯥ ꯆꯪꯁꯤꯜꯂꯛꯀꯦ, ꯑꯩꯈꯣꯏ ꯍꯣꯔꯣ ꯍꯣꯔꯣ ꯆꯪꯁꯤꯜꯂꯛꯀꯦ꯫ ꯃꯗꯨꯗ ꯁꯝꯕꯟꯗꯨꯃ ꯈꯥꯖꯤꯜꯂꯒꯗꯤ, ꯐꯦꯟꯁꯤꯡꯗꯨꯃ ꯂꯩꯔꯒꯗꯤ ꯈꯖꯤꯛꯇꯪ ꯃꯈꯣꯏꯗ ꯈꯨꯗꯣꯡꯆꯥꯗꯕ ꯑꯣꯏꯍꯜꯂꯤ꯫ ꯑꯗꯨꯅ ꯃꯗꯨ ꯂꯩꯕ ꯌꯥꯔꯣꯏ ꯍꯥꯏꯕꯒꯤ ꯄꯣꯠꯁꯤꯅꯦꯕ꯫ ꯑꯇꯩ ꯀꯔꯤ ꯅꯠꯇꯦꯕ꯫ ꯑꯗꯨꯅ ꯃꯈꯣꯏꯒꯤ ꯈꯔ ꯍꯦꯟꯅ ꯄꯥꯛꯊꯣꯛ ꯆꯥꯎꯊꯣꯛꯅ ꯃꯣꯏꯒꯤ ꯕ꯭ꯔꯣꯗꯔ ꯑꯦꯖꯦꯟꯗꯥ ꯑꯃ ꯍꯥꯏꯇꯥꯔꯦꯅꯦ, ꯃꯅꯤꯄꯨꯔꯁꯤꯗꯩꯁꯤꯗ ꯃꯈꯣꯏꯒꯤ ꯀꯩꯅꯣ ꯇꯧꯅꯅꯕ, ꯃꯈꯣꯏꯒꯤ ꯍꯣꯝꯂꯦꯟ ꯇꯥꯜꯂꯤꯕ ꯈꯣꯠꯂꯤꯕ ꯃꯌꯥꯝ, ꯑꯗꯒꯤ ꯃꯈꯣꯏꯒꯤ ꯑꯗꯨꯝ ꯃꯌꯥꯝꯅ ꯑꯗꯨꯝ ꯂꯣꯏꯅ ꯍꯥꯏꯅꯔꯒ ꯂꯥꯛꯄ ꯍꯧꯈꯤꯕ ꯃꯇꯝ ꯀꯌꯥꯁꯤꯗꯒꯤ ꯈ꯭ꯔꯤꯁꯇꯤꯌꯥꯟ ꯃꯈꯣꯏꯒꯤ ꯀꯟꯇ꯭ꯔꯤ ꯑꯃ, ꯅꯦꯁꯟ ꯑꯃ ꯁꯥꯒꯠꯅꯕ ꯍꯣꯠꯅꯔꯛꯄꯒꯤ ꯑꯗꯨꯃꯥꯏ ꯄꯣꯠꯇꯨꯗ ꯃꯗꯨꯗ ꯈꯨꯗꯣꯡꯆꯥꯅꯕ ꯃꯇꯦꯡ ꯄꯥꯡꯁꯤꯟꯅꯅꯕꯒꯤꯗꯃꯛꯇꯅꯤ ꯃꯈꯣꯏꯅ ꯁꯤꯒꯤ ꯐꯦꯟꯁꯤꯡꯁꯦ ꯊꯝꯕ ꯌꯥꯔꯣꯏꯅ ꯍꯥꯏꯔꯤꯁꯦ꯫ ꯑꯗꯨꯅ ꯁꯤꯒꯤ ꯐꯦꯟꯁꯤꯡ ꯂꯩꯔꯤꯕ ꯑꯦꯔꯤꯌꯥꯗꯨ ꯑꯗꯨꯋꯥꯏꯗꯨꯗ ꯇꯥꯔꯤꯕ ꯀꯔꯝꯕ ꯀꯥꯡꯕꯨꯅ ꯍꯦꯟꯅ ꯏꯟꯍꯦꯕꯤꯠ ꯇꯧꯕꯒꯦ, ꯃꯈꯣꯏꯅ ꯀꯔꯝꯕꯅ, ꯀꯅꯥꯅ ꯍꯦꯟꯅ ꯗꯣꯃꯤꯅꯦꯠ ꯇꯧꯕꯒꯦ ꯍꯥꯏꯕꯗꯣ ꯑꯗꯨꯒꯤ ꯀꯥꯡꯕꯨ ꯑꯗꯣ ꯑꯗꯨꯅ ꯁꯨꯡꯁꯣꯏ ꯁꯣꯏꯗꯅ ꯑꯗꯨꯝ ꯑꯣꯏꯔꯝꯕ ꯇꯥꯕꯅꯦꯕ ꯁꯦ꯫ ꯑꯗꯨꯅ ꯁꯤꯒꯨꯝꯕꯥꯏꯅ ꯇꯧꯔꯛꯄ ꯃꯇꯝꯁꯤꯗ ꯉꯁꯥꯏꯒꯤ ꯏꯟꯗꯤꯌꯥ ꯒꯚꯔꯟꯃꯦꯟꯠꯅ ꯇꯨꯃꯤꯟꯅꯁꯨ ꯂꯩꯐꯝ ꯊꯣꯛꯇꯦ꯫ ꯑꯗꯨꯒ ꯏꯟꯗꯤꯌꯥ ꯒꯚꯔꯟꯃꯦꯟꯠꯀꯤ ꯑꯦꯖꯦꯟꯁꯤ ꯑꯣꯏꯔꯤꯕ ꯂꯣ ꯑꯦꯟꯐꯣꯔꯁ ꯇꯧꯅꯅꯕ ꯁꯤꯒꯨꯝꯕ ꯃꯌꯥꯝꯁꯦ, ꯁꯦꯀ꯭ꯌꯨꯔꯤꯇꯤ ꯕꯣꯔꯗꯔꯗꯨ, ꯕꯥꯎꯟꯗꯔꯤꯗꯨ ꯉꯥꯛꯅꯅꯕ, ꯌꯦꯡꯁꯤꯟꯅꯅꯕ, ꯄꯦꯇ꯭ꯔꯣꯜ ꯇꯧꯅꯅꯕ, ꯑꯗꯒꯤ ꯀꯩꯅꯣꯗ ꯉꯥꯛꯅꯕ ꯂꯩꯔꯤꯕ, ꯒꯥꯔꯗ ꯇꯧꯅꯕ ꯂꯩꯔꯤꯕ ꯑꯁꯥꯝ ꯔꯥꯏꯐꯜꯁꯅ ꯀꯩꯗꯧ ꯂꯩꯍꯧꯒꯦ ꯍꯥꯏꯕꯁꯦ, ꯃꯁꯤ ꯑꯩꯈꯣꯏ ꯀꯩꯅꯣꯁꯤꯅ, ꯑꯩꯈꯣꯏꯒꯤ ꯁꯦꯟꯇꯔꯅ ꯍꯣꯝ ꯃꯤꯅꯤꯁꯇ꯭ꯔꯤꯅ ꯃꯈꯣꯏꯗ ꯀ꯭ꯋꯦꯁꯟ, ꯑꯀꯟꯕ ꯀ꯭ꯋꯦꯁꯟ ꯇꯧꯐꯝ ꯊꯣꯛꯑꯦꯅ ꯑꯩꯗꯤ ꯍꯥꯏꯖꯅꯤꯡꯉꯤ꯫ ꯑꯗꯨꯒ ꯍꯧꯖꯤꯛ ꯃꯈꯣꯏꯅ ꯀꯛꯊꯠꯂꯝꯃꯤꯕ ꯁꯔꯨꯛꯇꯨ ꯑꯗꯨꯝ ꯈꯨꯗꯛꯇ ꯑꯊꯨꯕ ꯃꯇꯝꯗ ꯀꯩꯅꯣ ꯇꯧꯒꯗꯧꯅꯤ, ꯀꯔꯤ, ꯔꯤꯀꯟꯁꯇ꯭ꯔꯛ ꯇꯧꯒꯗꯧꯅꯤ꯫ ꯔꯤꯀꯟꯁꯇ꯭ꯔꯛ ꯇꯧꯐꯝ ꯊꯣꯛꯏ꯫ ꯃꯗꯩꯗ ꯀꯛꯊꯠꯂꯝꯃꯦ ꯍꯥꯏꯗꯅ ꯌꯦꯡꯉ ꯑꯗꯨꯝ ꯇꯨꯃꯤꯟꯅ ꯑꯗꯨꯝ ꯊꯝꯕꯁꯨ ꯌꯥꯔꯣꯏ꯫ ꯃꯇꯨꯡꯗ ꯑꯇꯣꯞꯄ ꯃꯐꯝ ꯈꯔ ꯀꯌꯥ ꯑꯃꯗꯁꯨ, ꯑꯇꯩ ꯃꯐꯝ ꯈꯔꯁꯨ ꯇꯧꯔꯛꯂꯣꯏ ꯍꯥꯏꯅꯤꯡꯉꯥꯏ ꯂꯩꯇꯕꯅꯤꯅ, ꯑꯗꯨꯅ ꯉꯁꯥꯏꯒꯤ ꯁꯤꯒꯤ ꯉꯥꯛꯐꯝ ꯊꯣꯛꯏꯕ ꯁꯦꯀ꯭ꯌꯨꯔꯤꯇꯤ ꯐꯣꯔꯁ ꯄꯥꯔꯇꯤꯀꯨꯂꯔ ꯀꯥꯡꯕꯨꯗꯨꯅ ꯃꯈꯣꯏꯅ ꯅꯤꯡꯊꯤꯖꯅ 24 ꯑꯋꯥꯔꯁ ꯑꯦꯂꯔꯠꯇ ꯃꯈꯣꯏ ꯂꯩꯔꯦ ꯍꯥꯏꯔꯒ ꯃꯃꯤꯠ ꯃꯅꯥ ꯁꯤꯡꯅ ꯃꯈꯣꯏ ꯉꯥꯛꯐꯝ ꯊꯣꯛꯏ, ꯃꯈꯥ ꯇꯥꯅ ꯊꯣꯛꯍꯟꯗꯕ ꯃꯊꯧ ꯇꯥꯏ ꯍꯥꯏꯅ ꯑꯩ ꯑꯗꯨꯃꯥꯏꯅ ꯍꯥꯏꯖꯅꯤꯡꯉꯤ꯫ ꯌꯥꯝ ꯐꯖꯕ ꯋꯥꯐꯝ ꯊꯝꯃꯤ ꯇꯥꯃꯣ꯫ ꯃꯁꯤ ꯇꯥꯃꯣꯅꯁꯨ